ꯊꯝꯅꯥꯄꯣꯛꯄꯤꯒꯤ ꯑꯩꯈꯣꯏꯒꯤ ꯍꯧꯖꯤꯛ ꯂꯧ ꯁꯨꯔꯤꯕ ꯃꯐꯝꯗꯨꯅꯤ ꯑꯩꯈꯣꯏꯒꯤ ꯁ꯭ꯇꯦꯠ ꯐꯣꯔꯁ ꯑꯃꯗꯤ BSFꯅ ꯉꯥꯛꯑꯒ ꯑꯥꯔꯃꯤ ꯌꯥꯎꯅ ꯑꯩꯈꯣꯏ ꯉꯥꯛꯑꯒ ꯍꯧꯖꯤꯛ ꯀꯟꯅ ꯊꯕꯛ ꯁꯨꯕꯒꯤ ꯃꯃꯤꯗꯨꯅꯤ ꯎꯔꯤꯁꯦ. ꯍꯧꯖꯤꯛ ꯃꯁꯥꯃꯛ MLA ꯑꯩꯈꯣꯏ ꯑꯣꯅꯔꯦꯕꯜ MLA ꯃꯁꯥꯃꯛ ꯐꯤꯜꯗ ꯍꯧꯖꯤꯛ ꯂꯩꯔꯒ ꯍꯧꯖꯤꯛ ꯊꯕꯛ ꯀꯟꯅ ꯁꯨꯕꯒꯤ ꯊꯕꯛꯅꯤ ꯆꯠꯊꯔꯤ. ꯑꯩꯈꯣꯏ MLA ꯃꯁꯥꯁꯨ ꯂꯥꯛꯑꯒ ꯃꯐꯝꯁꯤꯗ ꯑꯩꯈꯣꯏ ꯁꯪꯅ ꯃꯌꯥꯝ ꯑꯌꯨꯛ ꯄꯨꯡ 8ꯗꯒꯤ ꯂꯩꯔꯤ. ꯑꯁꯤ ꯂꯩꯇꯨ ꯑꯩꯗꯤ ꯆꯥꯔꯣꯏ ꯅꯪ ꯍꯦꯛꯄꯗꯣ ꯅꯪ ꯈꯔ ꯌꯥꯝ ꯅꯪ ꯍꯦꯛꯄꯗꯣ ꯆꯥꯔꯣꯏ. ꯆꯦꯛꯀꯣꯟꯗ ꯂꯩꯕ ꯑꯩꯈꯣꯏ ꯃꯤꯇꯤꯡꯗ ꯀꯃꯥꯟꯗꯔ ꯑꯃꯒꯤ ꯍꯧꯖꯤꯛꯇꯤ ꯅꯣꯏꯒꯤꯁꯤ ꯃꯤ ꯀꯌꯥꯅꯣꯁꯨ ꯂꯩꯁꯦ ꯑꯩ ꯍꯣꯔꯦꯟ ꯃꯥꯏ ꯃꯌꯨꯝꯗꯨꯗ BSF ꯂꯩꯔꯒ ꯑꯩ ꯅꯠꯇ꯭ꯔꯣ ꯊꯕꯛ ꯄꯨꯔ ꯇꯧꯅꯤ ꯇꯧꯔꯤꯗꯨꯕꯣ. ꯁꯦ ꯑꯝꯇ ꯁꯦ ꯀꯩꯅꯣꯅ ꯌꯥꯝ ꯆꯤꯜꯂꯤ ꯂꯧ ꯂꯣꯛꯄꯒꯤ ꯀꯩꯒꯤ ꯇꯧꯍꯜꯂꯛꯀꯦ.